ꯍꯜꯂꯣ ꯃꯌꯥꯝ, ꯉꯁꯤꯗꯤꯅꯦ ꯑꯩꯈꯣꯏ ꯃꯐꯝ ꯑꯃꯗ ꯆꯠꯄ, ꯑꯗꯨꯗ ꯂꯝꯕꯤꯗꯅꯦ ꯍꯪꯒꯥꯝ ꯌꯥꯝ ꯆꯥꯎꯕ ꯎꯕꯀꯣ ꯁꯤꯁꯦ꯫ ꯑꯗꯩꯗ ꯑꯩꯅ "ꯈꯥꯝꯃꯨ, ꯈꯥꯝꯃꯨ" ꯍꯥꯏꯔꯒ ꯑꯩ ꯍꯁꯕꯦꯟꯗ ꯑꯝꯇ ꯆꯪꯒꯦꯅ ꯆꯪꯁꯤꯟꯕ, ꯃꯄꯨꯗꯨꯁꯨ ꯂꯩꯔꯝꯃꯦ꯫ ꯑꯗꯣ ꯃꯄꯨꯗꯨꯗꯤ ꯉꯛꯑꯦꯕ, "ꯀꯩꯗꯧꯔꯖꯥꯠꯅꯣꯅꯦꯅ ꯄꯥꯏꯁꯤꯜꯂꯛꯏꯁꯤꯕꯣ" ꯍꯥꯏꯅ꯫ ꯑꯗꯣ ꯁꯨꯝ ꯁ꯭ꯋꯥꯏꯗ ꯑꯩꯅ ꯍꯪꯒꯥꯝ ꯌꯥꯝ ꯆꯥꯎꯕꯁꯦ ꯁꯨꯡ ꯎꯗꯕ, ꯑꯇꯩꯗꯤ ꯀꯣꯕꯤ ꯅꯨꯡꯕꯤꯁꯤꯗꯤ ꯃꯅꯨꯡꯗ ꯎꯔꯛꯄꯅꯦꯕꯀꯣ꯫ ꯑꯗꯨꯒꯤꯅꯦ ꯂꯩꯁꯨ ꯂꯩꯔꯛꯑꯦ, ꯌꯦꯡꯉꯨꯀꯣ ꯃꯌꯥꯝ, ꯑꯩ ꯅꯨꯡꯉꯥꯏꯕꯒꯤ꯫ ꯑꯩꯅ ꯑꯩꯈꯣꯏꯁꯦ ꯎꯕꯅꯦꯕ, ꯎꯕꯗꯒꯤ ꯄꯥꯏꯁꯟꯕ ꯍꯥꯏꯇꯥꯔꯦ ꯊꯣꯛꯂꯛꯄꯗ꯫ ꯃꯥ ꯍꯪꯒꯥꯝꯁꯦ ꯌꯥꯝ ꯆꯥꯎꯗ꯭ꯔꯣ ꯌꯦꯡꯉꯣ ꯃꯌꯥꯝ, ꯑꯩꯒꯤ ꯈ꯭ꯋꯥꯡ ꯍꯦꯟꯅ ꯋꯥꯡꯉꯦꯕ꯫ ꯑꯗꯣ ꯃꯥꯅ ꯃꯈꯥ ꯃꯈꯥꯁꯦ ꯍꯦꯛꯇꯣꯛꯄꯖꯥꯠꯅꯦꯕꯀꯣ꯫ ꯍꯦꯛꯑꯝꯗ꯭ꯔꯗꯤ ꯑꯃꯨꯛ ꯍꯦꯟꯅ ꯐꯖꯅꯤ, ꯆꯩꯒꯁꯨ ꯌꯨꯡꯉꯦ꯫ ꯐꯖꯗ꯭ꯔꯥ ꯃꯌꯥꯝ? ꯁ꯭ꯋꯥꯏꯗꯗꯤ ꯁꯨꯃꯥꯏꯅ ꯍꯪꯒꯥꯝ ꯆꯥꯎꯕꯗꯣ ꯑꯩ ꯀꯌꯥ ꯊꯦꯡꯅꯗꯦꯕ, ꯃꯆꯥ ꯃꯆꯥ ꯊꯦꯡꯅꯩꯌꯦꯕꯀꯣ꯫ ꯑꯗꯣ ꯃꯥꯏ ꯐꯗꯤꯒꯣꯝꯁꯤꯁꯨ ꯌꯥꯝ ꯃꯅꯝ ꯅꯨꯡꯁꯤꯕꯤ, ꯑꯩꯈꯣꯏꯒꯤ ꯈꯪꯗꯦ ꯀꯩ ꯍꯥꯏꯗꯣꯏꯅꯣ꯫ ꯀꯣꯕꯤ ꯐꯨꯜ꯫ ꯍꯥ꯫ ꯀꯣꯕꯤ ꯐꯨꯜ ꯑꯁꯤ ꯌꯦꯡꯉꯨꯅꯦ꯫ ꯀꯣꯕꯤ꯫ ধুনীয়াকেইটাও একদম বহুত ডাঙৰ ডাঙৰ হৈছে। ꯅꯝꯃꯤꯕꯅꯤꯀꯣ꯫ ꯍꯪꯒꯥꯝꯁꯦ ꯃꯣꯏ ꯑꯁꯥꯃꯤꯁꯇꯅꯦ ꯂꯥꯏ ꯍꯥꯛ, ꯂꯥꯏ ꯍꯥꯛ ꯀꯧꯋꯦ ꯃꯌꯥꯝ꯫ ꯂꯥꯏ ꯍꯥꯛ ꯍꯥꯏꯁꯦ ꯕꯣꯔꯣꯗꯁꯨ ꯑꯗꯨꯝ ꯂꯥꯏ ꯍꯥꯛ ꯍꯥꯏꯖꯥꯠꯅꯦ꯫ ꯕꯣꯔꯣ ꯃꯔꯣꯟꯁꯤꯅꯅꯦ ꯑꯩꯈꯣꯏ ꯀꯌꯥ ꯍꯩꯇꯦꯕ, ꯈꯪꯗꯤ ꯈꯪꯉꯁꯨ ꯑꯁꯥꯃꯤꯁꯅ ꯈꯔ ꯍꯦꯟꯅ ꯍꯩꯕ ꯍꯥꯏꯇꯥꯔꯦ꯫ ꯑꯗꯨꯅ ꯑꯁꯥꯃꯤꯁꯇ ꯑꯣꯏꯅ ꯉꯥꯡꯅꯕ꯫ ꯑꯩꯗꯤ ꯀꯌꯥ ꯍꯩꯇꯦ꯫ ꯃꯦꯝ, ꯑꯩꯗꯤ ꯒꯥꯔꯗꯦꯅꯤꯡ ꯌꯥꯝ ꯄꯥꯝꯃꯦ, ꯑꯗꯨꯅꯅꯦ ꯍꯦꯛꯇ ꯎꯠꯅꯤꯡꯕ ꯍꯥꯏꯇꯥꯔꯦ꯫ ꯐꯖꯗ꯭ꯔꯅꯦ ꯃꯌꯥꯝ? ꯑꯗꯩ ꯃꯣꯏꯗꯤ ꯃꯥꯁꯦ ꯃꯄꯥꯟꯁꯨ ꯁꯥꯈꯤꯔꯣꯏꯌꯦ, ꯑꯩꯈꯣꯏꯒꯤ ꯂꯝꯇꯥ ꯆꯥꯕꯤ ꯀꯥꯏꯗꯣ ꯑꯣꯏꯔꯝꯒꯅꯤ ꯑꯩꯅ ꯈꯟꯕꯗ꯫ ꯄꯦꯔꯦꯁꯦ ꯀꯥꯗ꯭ꯔꯤꯕ ꯍꯧꯖꯤꯛꯐꯥꯎꯗ꯫ ꯀꯥꯏꯅꯣ? ꯐꯔꯦ, ꯐꯔꯦ꯫ ꯙꯅꯤꯌꯥ ꯇꯣ ꯕꯥꯞ ꯔꯦ, ꯈꯨꯁꯕꯨ ꯂꯒꯤꯁꯦ꯫ ꯌꯦꯡꯉꯣ, ꯄꯄꯥ, ꯐꯗꯤꯒꯣꯝꯁꯦ꯫ ꯐꯗꯤꯒꯣꯝ ꯁꯦꯝꯅꯤ꯫ ꯑꯁ, ꯃꯅꯝ ꯈꯨꯅꯨꯡꯁꯤ ꯑꯃ꯫ ꯐꯗꯤꯒꯣꯝ꯫ ꯃꯥ, ꯀꯣꯕꯤ ꯐꯨꯜꯁꯦ ꯌꯦꯡꯉꯣ꯫ ꯌꯦꯡꯉꯣ, ꯀꯣꯕꯤ ꯊꯝꯆꯦꯠ ꯌꯦꯡꯉꯣ꯫ ꯃꯣꯏꯗꯤ ꯏꯉꯪ ꯑꯃꯅꯤ ꯑꯩꯈꯣꯏ ꯆꯪꯉꯛꯄꯁꯤꯗ꯫ ꯀꯣꯕꯤ ꯊꯝꯆꯦꯠ꯫ ꯀꯥꯇꯥꯏꯅꯦ꯫ ꯁꯤ ꯂꯩꯀꯣ, ꯑꯗꯨ꯫ ꯏꯁꯤꯡꯗ ꯀꯨꯝꯒꯅꯤꯀꯣ, ꯐꯨꯠ ꯂꯥꯎꯅ꯫ ꯈꯤꯇꯪ ꯀꯥꯟꯁꯤꯜꯂꯒ꯫ ꯏꯁꯤꯡ ꯊꯥꯔꯤ ꯁꯤꯗ꯫ ꯌꯦꯡꯉꯨ, ꯕ꯭ꯔꯣꯀꯣꯂꯤ꯫ ꯕ꯭ꯔꯣꯀꯣꯂꯤ꯫ ꯂꯩꯈꯤꯁꯤꯔꯣ ꯈꯔ? ꯃꯥꯒꯤ ꯐꯗꯤꯒꯣꯝꯁꯦ꯫ এইখিনি, এইখিনি, এইখিনি। ꯑꯣ, একটা আছে বাৰা, ডাঙৰ। আছে দুটা তিনিটা। চাকৰি নাম অ' পাপা না। কিনিব পাৰিম না, খুৰা? হা? কিনিব পাৰিম না? দাদা, বন্ধাকবিটো বিক্ৰী হ'ব না? বিক্ৰীটো কৰে, মই খানা যে কমলা আছে। ꯑꯩꯈꯣꯏ ꯂꯩꯈꯤꯁꯤ ꯇ꯫ ꯐꯣꯇꯣ ꯈꯤꯇꯪ ꯅꯝꯕꯤꯔꯣ꯫ তাইতো হ'ব না? এইকেইটা হ'ব এতিয়া। সেইটো? নহয়, নহয়, এই আগৰটা, আগৰটা, এইটো, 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 এইটো। অ', হা, হৈছে। এটা মানে অলপ কম। ꯍꯥ, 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 ꯍꯥ꯫ ꯂꯩꯒꯦ ꯑꯩꯈꯣꯏ ꯈꯔ꯫ ꯐꯖꯗ꯭ꯔꯣ? ꯑꯁ꯫ ꯀꯣ, ꯃꯣꯏ ꯂꯥꯐꯥ ꯁꯥꯛ ꯀꯧꯋꯦ, ꯕꯣꯔꯣꯁꯤꯡꯅ ꯆꯥꯕ꯫ ꯁꯤ ꯕꯣꯔꯣꯒꯤꯅꯦ ꯃꯐꯝꯅꯦꯕ ꯑꯩꯈꯣꯏ ꯂꯥꯛꯏꯁꯦ꯫ ꯂꯥꯐꯥ ꯁꯥꯛ ꯀꯧꯕ꯫ ꯁꯤꯒꯤ ꯂꯥꯐꯥ ꯁꯥꯛꯁꯦ ꯑꯩ ꯅꯣꯡꯃ ꯊꯣꯡꯉꯦꯕꯀꯣ꯫ ꯃꯥꯁꯤꯅ ꯑꯅꯥꯟꯕ ꯊꯣꯡꯕꯗꯧꯅ, ꯍꯥꯏꯗꯤ ꯚꯦꯂꯦꯟꯗ꯭ꯔꯤ ꯊꯣꯡꯕꯗꯧꯅ ꯇꯧꯋꯦ꯫ মুলি। দাদা, এইটো মুলি হয় না? মূলা। ꯂꯤꯔꯦ ꯁꯤꯗꯤ꯫ ꯃꯨꯂꯥꯅꯦ, ꯃꯨꯂꯥ꯫ ꯑꯩꯗꯤ ꯄꯨꯔꯥ ꯉꯥꯎꯔꯒ ꯌꯥꯝ ꯄꯥꯝꯖꯕꯒꯤꯀꯣ ꯍꯦꯛꯄꯤꯈꯔꯦ ꯃꯥꯅ꯫ ꯁꯤꯅ ꯕꯣꯔꯣꯅꯦꯕ ꯃꯣꯏꯁꯦ꯫ ফুলকবিটো কোনটা ল'ব তুমি? সৰু। সৰুটো ভাল হ'ব না? এটা ঠিক হ'ব, টাইট আছে। টাইট আছে না? হা, হা। চাবি। ঠিক আছে। হ'ব না? হা, হ'ব, হ'ব। হ'ব, হ'ব। আপুনি জানে। এইটো দুইটা দিয়া। दो ठो दिया। दादा, उसको रहने दो, उसको। अच्छा लगता है ये वाला। ठीक है। हाँ, हाँ, ये ना, ভাল लगता है। एक ठो दो, दो ठो, दो ठो। और ब्रोकोली? ব্ৰকলি নাই। ব্ৰকলি নাই? হা। ꯕ꯭ꯔꯣꯀꯣꯂꯤꯁꯦ ꯄꯤꯛꯏꯅ ꯇꯧꯔꯤꯗꯣ ꯈꯪꯗꯦ꯫ সৰু হৈছে ব্ৰকলি? ব্ৰকলি এতিয়া মানে চানা চানা। অঁ, সৰু সৰু। সৰু সৰু। ঠিক আছে। और धनिया? ধনিয়া নিব পাৰে। ꯍꯥꯎꯅꯤꯀꯣ꯫ ꯙꯅꯤꯌꯥꯁꯤ ꯌꯦꯡꯉꯨꯅꯦ꯫ ꯁꯤ ꯌꯦꯡꯉꯨ꯫ ꯑꯁ, ꯐꯖꯗ꯭ꯔꯦ ꯌꯦꯡꯉꯨ꯫ ধনিয়া উঠাই দিম না ছিঙি দিম? উঠাই দে। উঠাই দিব। নহয়, মানে উঠাই দিলে মাটি লাগিব যে। নালাগে, একো নহয়। একো নহয়, একো প্ৰব্লেম নাই না? মাজে মাজে পুৰা আপুনি উঠাই দিব। ꯏꯃꯥꯟ ꯈꯨꯁꯕꯨ꯫ ꯑꯗꯨꯅꯦ, ꯃꯔꯥ ꯌꯥꯎꯔꯒ ꯈꯔ ꯀꯨꯏꯅ ꯊꯝ ꯌꯥꯕ ꯑꯗꯨꯒꯤꯅꯦ꯫ ꯃꯤ ꯍꯤꯡꯒꯣꯜꯗ ꯆꯪꯉꯒ ꯑꯩꯈꯣꯏꯅ ꯇꯧꯔꯤꯁꯦ꯫ হে, थोड़ा और। ইমান খুজবু আছে। ꯃꯌꯥꯝ ꯕ꯭ꯔꯣꯀꯣꯂꯤꯗꯤ ꯄꯤꯛꯑꯦꯅ ꯌꯥꯗ꯭ꯔꯦ꯫ ꯒꯣꯕꯔꯗꯤꯁꯦ, ꯀꯣꯕꯤ, ꯒꯣꯕꯔ꯫ ꯊꯝꯆꯦꯠ ꯃꯔꯨ ꯑꯅꯤꯒ ꯀꯣꯕꯤ ꯑꯃꯒ ꯂꯩꯔꯦ꯫ ꯙꯅꯤꯌꯥ ꯈꯔꯒ ꯂꯨꯄꯥ 100 ꯈꯛꯇꯪ꯫ ꯂꯩꯅꯦ ꯌꯦꯡꯉꯨ ꯇꯨ꯫ ꯕꯦꯒ ꯑꯁꯦ꯫ ꯀꯣꯕꯤꯁꯤꯗꯤ ꯌꯥꯔꯦ, ꯑꯩꯈꯣꯏꯗꯤ ꯀꯣꯕꯤ ꯌꯥꯝ ꯆꯥꯗꯕꯅꯤꯅ꯫ ꯑꯗꯨꯁꯨ ꯆꯥꯏꯌꯦ꯫ মই অলপ পানী চাফা কৰি দিম। নালাগে, নালাগে, নালাগে। হ'ব। ꯂꯥꯏ ꯍꯦꯛ ꯂꯧꯔꯣꯏꯗ꯭ꯔꯣ? ꯂꯧꯔꯣꯏ꯫